ꯀꯨꯀꯤ ꯂꯥꯜꯍꯧꯕꯁꯤꯡꯒ ꯆꯠꯊꯅꯔꯤꯕ ꯁꯨ ꯑꯁꯤ ꯂꯧꯊꯣꯛꯅꯕ ꯍꯣꯠꯅꯕꯒ ꯂꯣꯏꯅꯅ ꯁꯨꯒꯤ ꯗꯦꯖꯤꯒꯅꯦꯇꯦꯗ ꯀꯦꯝꯞꯁꯤꯡ ꯍꯣꯡꯗꯣꯛꯅꯕ ꯊꯧꯔꯥꯡ ꯄꯥꯏꯈꯠꯂꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯉꯥꯁꯨꯕ ꯁꯦꯁꯟꯒꯤ ꯉꯁꯤ ꯑꯔꯣꯏꯕ ꯅꯨꯃꯤꯠꯇ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ Discussion on a Matter of Public Interestꯇ ꯄꯨꯈꯠꯂꯛꯈꯤꯕ ꯋꯥꯐꯝ ꯑꯃꯒꯤ ꯄꯥꯎꯈꯨꯝ ꯑꯣꯏꯅ ꯆꯤꯐ ꯃꯤꯅꯤꯁꯇꯔ ꯑꯦꯟ ꯕꯤꯔꯦꯟꯅ ꯍꯥꯎꯁꯇ ꯊꯝꯈꯤꯕꯅꯤ꯫ ꯈꯟꯅ ꯅꯩꯅꯕ ꯑꯗꯨꯗ ꯆꯤꯐ ꯃꯤꯅꯤꯁꯇꯔ ꯑꯦꯟ ꯕꯤꯔꯦꯟꯅ ꯍꯥꯏ, ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯒꯤ ꯃꯍꯧꯁꯥꯒꯤ ꯐꯤꯕꯝꯗ ꯍꯟꯖꯤꯜꯂꯛꯅꯕ ꯁ꯭ꯇꯦꯠ ꯑꯃꯗꯤ ꯁꯦꯟꯇꯔ ꯂꯩꯉꯥꯛꯅ ꯑꯉꯝꯕ ꯊꯥꯛꯇ ꯍꯣꯠꯅꯔꯤ꯫ ꯀꯨꯀꯤ ꯂꯥꯜꯍꯧꯕꯁꯤꯡꯒ ꯆꯠꯊꯅꯔꯤꯕ ꯁꯨ ꯑꯁꯤ ꯂꯧꯊꯣꯛꯅꯕ ꯍꯣꯠꯅꯕꯒ ꯂꯣꯏꯅꯅ ꯁꯨꯒꯤ ꯗꯦꯖꯤꯒꯅꯦꯇꯦꯗ ꯀꯦꯝꯞꯁꯤꯡ ꯍꯣꯡꯗꯣꯛꯅꯕ ꯊꯧꯔꯥꯡ ꯄꯥꯏꯈꯠꯂꯤ꯫ ꯁꯨ ꯑꯁꯤ ꯁꯦꯟꯇꯔꯅ ꯋꯤꯊꯗ꯭ꯔꯣ ꯇꯧꯈ꯭ꯔꯒꯅ ꯇꯧꯈ꯭ꯔꯦ, ꯀꯔꯤꯒꯨꯝꯕ ꯑꯀꯛꯅꯕ ꯃꯐꯝ ꯈꯔꯗ ꯆꯠꯅꯕꯒꯤ ꯐꯤꯕꯝ ꯂꯩꯔꯛꯂꯕꯗꯤ ꯃꯈꯣꯏꯒꯤ ꯗꯦꯖꯤꯒꯅꯦꯇꯦꯗ ꯀꯦꯝꯞꯁꯤꯡ ꯅꯦꯁꯅꯦꯜ ꯍꯥꯏꯋꯦꯒ ꯅꯛꯅꯅ ꯑꯃꯗꯤ ꯃꯤ ꯌꯥꯝꯅ ꯇꯤꯟꯕ ꯃꯐꯝꯗ ꯊꯝꯗꯅꯕ ꯁꯦꯟꯇꯔꯗ ꯄ꯭ꯔꯄꯣꯖꯦꯜ ꯊꯥꯈ꯭ꯔꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤ꯫ ꯍꯧꯖꯤꯛ ꯑꯩꯈꯣꯏꯅ ꯀꯩꯅꯣꯒꯤ ꯁꯁꯄꯦꯟꯁꯟ ꯑꯣꯐ ꯑꯣꯄꯔꯦꯁꯟꯒꯤ ꯑꯩꯅ ꯍꯥꯏꯖꯕꯗꯣ, ꯑꯩꯈꯣꯏ ꯍꯧꯖꯤꯛ ꯀꯦꯝꯞ ꯍꯣꯡꯗꯣꯛꯅꯕ ꯍꯣꯠꯅꯔꯤ, ꯁꯨꯁꯨ ꯋꯤꯊꯗ꯭ꯔꯣ ꯇꯧꯅꯕ ꯍꯣꯠꯅꯔꯤ꯫ ꯁꯨ ꯋꯤꯊꯗ꯭ꯔꯣ ꯇꯧꯕ, ꯑꯗꯨꯒ ꯋꯤꯊꯗ꯭ꯔꯣ ꯇꯧꯈ꯭ꯔꯒꯅ ꯄꯨꯔꯥ ꯇꯧꯈ꯭ꯔꯦ, ꯇꯧꯗꯗꯅ ꯈꯔꯗꯪ ꯇꯧꯔꯒ ꯑꯇꯩ ꯇꯧꯔꯒꯁꯨ ꯍꯥꯟꯅ ꯂꯩꯔꯝꯃꯤꯕ ꯄꯣꯠꯁꯦ ꯃꯁꯤꯁꯤ ꯌꯥꯝꯅ ꯁ꯭ꯇ꯭ꯔꯦꯇꯦꯖꯤꯛ ꯑꯣꯏꯅ ꯃꯣꯏꯅ ꯈꯜꯂꯒ ꯇꯧꯔꯝꯈ꯭ꯔꯦꯕ꯫ ꯑꯗꯨꯅ ꯃꯁꯤꯒꯤ ꯍꯧꯖꯤꯛ ꯂꯩꯔꯤꯕ ꯀꯦꯝꯞꯁꯤ ꯅꯦꯁꯅꯦꯜ ꯍꯥꯏꯋꯦꯒꯤ ꯃꯅꯥꯛꯇ ꯂꯩꯕ ꯌꯥꯗꯕ, ꯃꯤ ꯇꯥꯕ ꯖꯒꯥꯁꯤꯡꯒꯤ ꯈꯨꯟꯒ ꯅꯛꯅꯅ ꯂꯩꯕ ꯌꯥꯗꯕ ꯈꯣꯠꯇꯕ ꯍꯥꯏꯅ ꯑꯩꯈꯣꯏ ꯁꯦꯟꯇ꯭ꯔꯦꯜ ꯒꯚꯔꯟꯃꯦꯟꯠ ꯑꯩꯈꯣꯏ ꯄ꯭ꯔꯄꯣꯖꯦꯜ ꯇꯧꯖꯔꯤ꯫ ꯃꯣꯅꯤꯇꯔꯤꯡ ꯀꯃꯤꯇꯤ ꯇꯧꯔꯀꯥꯟꯗ ꯑꯩꯈꯣꯏ ꯀꯟꯅ ꯍꯣꯠꯅꯔꯤ꯫ ꯃꯣꯅꯤꯇꯔꯤꯡ ꯀꯃꯤꯇꯤ ꯇꯧꯔꯀꯥꯟꯗ ꯍꯧꯖꯤꯛꯀꯤ ꯄ꯭ꯔꯄꯣꯖꯦꯜꯁꯦ ꯑꯩꯈꯣꯏ ꯃꯣꯏꯗꯁꯨ ꯍꯥꯏꯈ꯭ꯔꯦ꯫ ꯑꯗꯨꯒ ꯌꯥꯔꯒꯗꯤ ꯃꯤꯆꯝ ꯄ꯭ꯔꯖꯥ ꯍꯥꯠꯄ ꯑꯣꯔ ꯅꯣꯡꯃꯩ ꯁꯣꯐꯤꯁꯇꯤꯀꯦꯇꯦꯗ ꯋꯦꯄꯟꯁꯤꯡ ꯁꯤꯖꯤꯟꯅꯔꯀꯥꯟꯗ ꯇꯧꯔꯛꯏꯕ ꯄꯣꯠꯁꯤꯡꯅ ꯄ꯭ꯔꯨꯐ ꯂꯩꯕ ꯈꯔꯗꯤ ꯌꯥꯔꯒꯗꯤ ꯑꯩꯈꯣꯏ ꯃꯣꯏ ꯑꯦꯖ ꯑꯦ ꯍꯣꯜ ꯌꯥꯎꯏ ꯍꯥꯏꯕꯁꯦ ꯑꯩꯈꯣꯏ ꯅꯍꯥꯟ ꯍꯥꯏꯔꯒ ꯑꯩꯈꯣꯏ ꯑꯗꯨꯗꯅꯦ ꯑꯩꯈꯣꯏ ꯔꯤꯖꯣꯂꯨꯁꯟ ꯂꯧꯔꯤꯗꯣ꯫ ꯑꯦꯖ ꯑꯦ ꯍꯣꯜ ꯃꯣꯏ ꯌꯥꯎꯔꯒ ꯇꯧꯕꯅꯤ꯫ ꯑꯗꯨꯅ ꯁꯨꯁꯤ ꯁ꯭ꯀ꯭ꯔꯦꯞ ꯇꯧꯕꯤꯌꯨ, ꯁꯨꯁꯤ ꯂꯧꯊꯣꯛꯄꯤꯌꯨ ꯍꯥꯏꯕꯅꯤ꯫ ꯑꯗꯣ ꯍꯧꯖꯤꯛ ꯁꯦꯟꯇꯔꯅ ꯀꯔꯤ ꯗꯤꯁꯤꯖꯟ ꯂꯧꯔꯛꯀꯦ ꯍꯥꯏꯕꯗꯨ ꯁꯥꯔ ꯌꯦꯡꯁꯤ꯫ ꯑꯃꯔꯣꯝꯗ, ꯍꯧꯖꯤꯛ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯅꯕ ꯍꯣꯠꯅꯕꯗ ꯁꯦꯟꯇꯔꯅ ꯑꯆꯧꯕ ꯊꯧꯗꯥꯡ ꯂꯧꯔꯤ ꯍꯥꯏꯅ ꯄꯜꯂꯗꯨꯅ, ꯆꯤꯐ ꯃꯤꯅꯤꯁꯇꯔꯅ ꯃꯈꯥ ꯇꯥꯅ ꯍꯥꯏ, ꯍꯧꯖꯤꯛ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯅꯕꯒꯤ ꯋꯥꯈꯜꯂꯣꯟꯗ ꯁꯦꯟꯇꯔꯅ ꯀꯧꯔꯛꯇꯨꯅ ꯀꯨꯀꯤ ꯖꯣ ꯐꯨꯔꯨꯞꯀꯤ MLAꯁꯤꯡ ꯌꯥꯎꯅ MLAꯁꯤꯡꯒꯤ ꯑꯣꯏꯕ ꯃꯤꯐꯝ ꯄꯥꯡꯊꯣꯛꯇꯨꯅ ꯑꯍꯥꯟꯕ ꯇꯥꯡꯀꯛꯀꯤ ꯑꯣꯏꯅ ꯗꯦꯜꯂꯤꯗ ꯋꯥꯔꯤ ꯁꯥꯟꯅꯈ꯭ꯔꯦ꯫ ꯑꯅꯤꯔꯛꯁꯨꯕ ꯑꯣꯏꯅ ꯒꯨꯋꯥꯍꯥꯇꯤꯗ ꯑꯃꯨꯛ ꯄꯨꯟꯅ ꯐꯝꯃꯤꯟꯅꯗꯨꯅ ꯋꯥꯔꯤ ꯁꯥꯟꯅꯈ꯭ꯔꯦ꯫ ꯃꯁꯤꯒꯤ ꯃꯇꯨꯡ ꯍꯤꯜ ꯑꯦꯔꯤꯌꯥꯁ ꯀꯃꯤꯇꯤꯒꯤ ꯃꯤꯠꯌꯦꯡ ꯃꯈꯥꯗ ꯋꯥꯔꯤ ꯁꯥꯟꯅꯅꯕ ꯍꯣꯠꯅꯔꯤ ꯍꯥꯏꯅ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤ꯫ ꯏꯟꯇꯔꯚꯦꯟꯁꯟ, ꯁꯦꯟꯇꯔꯅ ꯏꯟꯇꯔꯚꯦꯟꯁꯟ ꯇꯧꯕ ꯍꯥꯏꯁꯤ ꯌꯥꯝ ꯆꯨꯝꯃꯤ꯫ ꯁꯦꯟꯇꯔꯅ ꯀꯧꯗꯅ ꯑꯩꯈꯣꯏꯒꯤ ꯑꯣꯅꯔꯦꯕꯜ MLAꯁꯤꯡ, ꯑꯗꯨꯒ ꯀꯨꯀꯤ ꯏꯆꯤꯟ ꯏꯅꯥꯎꯁꯤꯡꯒꯤ MLAꯁꯤꯡ ꯆꯠꯇꯅ ꯁꯥꯏꯠ ꯁꯥꯏꯠ ꯐꯝꯗꯅ ꯑꯩꯈꯣꯏ ꯋꯥꯔꯤ ꯁꯥꯕ ꯍꯧꯈ꯭ꯔꯦ꯫ ꯑꯍꯥꯟꯕ ꯇꯥꯡꯀꯛ ꯗꯦꯜꯂꯤꯗ ꯋꯥꯔꯤ ꯁꯥꯈ꯭ꯔꯦ꯫ ꯑꯅꯤꯁꯨꯕ ꯇꯥꯡꯀꯛ ꯑꯩꯈꯣꯏ MLA ꯉꯥꯛꯇꯒꯤ ꯑꯣꯏꯕꯗ ꯒꯨꯋꯥꯍꯥꯇꯤꯗ ꯋꯥꯔꯤ ꯁꯥꯈ꯭ꯔꯦ꯫ ꯑꯗꯨꯒꯤ ꯃꯇꯨꯡꯗ ꯍꯤꯜ ꯑꯦꯔꯤꯌꯥꯁ ꯀꯃꯤꯇꯤꯒꯤ ꯀꯔꯤꯒꯤ ꯆꯤꯌꯥꯔꯃꯦꯟꯒꯤ ꯃꯈꯥꯗ ꯑꯩꯈꯣꯏ ꯀꯟꯅ ꯇꯧꯔꯤ꯫ ꯉꯁꯥꯏꯒꯤ ꯌꯥꯝꯅ ꯊꯑꯣꯏ ꯋꯥꯑꯣꯏꯗꯕꯒꯤ ꯃꯑꯣꯡꯗ ꯑꯩꯈꯣꯏꯒꯤ ꯀ꯭ꯔꯥꯏꯁꯤꯁ ꯃꯦꯅꯦꯖꯃꯦꯟ ꯍꯥꯏꯗꯨꯗ ꯃꯤꯅꯤꯡꯗꯨ ꯂꯥꯟꯅ ꯆꯠꯂꯝꯕꯅꯤ꯫